ꯄꯨꯔꯛꯇꯗ ꯌꯦꯡꯗ꯭ꯔꯦ ꯃꯌꯥꯝ ꯄꯨꯔꯝꯖꯔꯤ ꯉꯁꯤꯗꯤ ꯄꯨꯔꯒ ꯂꯥꯛꯑꯦ ꯆꯤꯀꯟ ꯕꯤꯔꯌꯥꯅꯤ ꯑꯩꯗꯤ ꯑꯇꯣꯞꯄ ꯆꯥꯗꯕꯅꯤꯅ ꯆꯤꯀꯟ ꯕꯤꯔꯌꯥꯅꯤ ꯑꯗꯨꯝ ꯇꯥꯔꯦ ꯑꯗꯒꯤ ꯌꯦꯔꯨꯝ ꯊꯣꯡꯕꯅꯤ ꯌꯦꯔꯨꯝ ꯊꯣꯡꯕꯒꯤ ꯃꯍꯤ ꯂꯩꯔꯦ ꯑꯗꯨꯒ ꯁꯤꯒꯤꯁꯤꯅ ꯔꯥꯏꯇꯥ ꯈꯔ ꯑꯃ ꯁꯦꯝꯖꯤꯜꯂꯦ ꯑꯗꯣ ꯋꯥ ꯌꯥꯝ ꯉꯥꯡꯉꯔꯣꯏ ꯆꯥꯕꯗꯣ ꯍꯧꯔꯒꯦ 하왜 살이 국거도 오면 탐배 이름 통봐 이름 토만이라 하빼 nangan nhau ấy anh là chừng này đúng nè 예름도지네 ꯊꯨꯝꯃꯅꯤꯔ ꯍꯥꯞꯄꯦ ꯑꯩꯅꯅꯦ ꯈꯥꯃꯦꯟꯁꯤꯟ ꯀꯩꯀꯥ ꯇꯤꯜꯍꯧ ꯆꯅꯝ ꯉꯧꯕꯗ ꯈꯔ ꯑꯃ ꯍꯥꯞꯈ꯭ꯔꯦ ꯑꯗꯨꯒ ꯂꯣꯏꯔꯀꯥꯟꯗ ꯑꯩ ꯍꯥꯞꯈꯤꯕꯗꯣ ꯀꯥꯎꯊꯣꯛꯇꯅ ꯑꯃꯨꯛ ꯍꯥꯞꯆꯤꯟꯈ꯭ꯔꯦ ꯑꯩ ꯅꯤꯡꯁꯤꯡꯉꯦ ꯍꯧꯖꯤꯛꯇ ꯅꯤꯡꯁꯤꯡꯉꯦ ꯆꯥꯔꯀꯥꯟꯗ
ꯃꯣꯔꯣꯛ ꯁꯥꯏ ꯃꯣꯔꯣꯛꯅ ꯁꯥꯕ ꯅꯠꯇꯕꯤꯗꯣ ꯃꯥꯏ ꯁꯥꯕꯗꯣ ꯈꯅꯥꯎꯗ ꯊꯨꯝꯃꯦ ꯍꯥꯎꯋꯦ ꯔꯥꯏꯇꯥꯁꯦ ꯍꯩꯅꯗꯕ ꯃꯤꯁꯨ ꯂꯩꯉꯣ ꯑꯩꯗꯤ ꯌꯥꯝ ꯍꯥꯎꯋꯦ ꯔꯥꯏꯇꯥ ꯇꯣꯠꯇ꯭ꯔꯗꯤ ꯕꯤꯔꯌꯥꯅꯤ ꯃꯥꯟꯗꯦ ꯁꯦꯁ ꯌꯥꯝ ꯍꯩꯄꯥ ꯁꯥꯕꯗ ꯈꯥꯃꯦꯟ ꯑꯁꯤꯟꯕꯤ ꯃꯍꯥꯎꯁꯤꯗꯤ ꯆꯥꯗꯕꯅ ꯈꯪꯉꯔꯣꯏ ꯃꯌꯥꯝꯅ ꯑꯩꯉꯣꯟꯗ ꯑꯣꯛ ꯆꯥꯗꯕꯅꯤꯅ ꯑꯣꯛꯀꯤ ꯃꯍꯥꯎ ꯈꯪꯉꯣꯏ ꯍꯥꯏꯕꯒꯨꯝꯕꯅꯦ ꯃꯣꯏ ꯇꯦꯛꯄꯒ ꯆꯥꯖꯔꯔꯣꯏ ꯌꯥꯝ ꯁꯥꯏ ꯍꯨꯃꯥꯡ ꯅꯞꯄꯤ ꯀꯥꯡꯉꯦ
ꯇꯣꯃꯔꯒ ꯑꯗꯣ ꯈꯨꯍꯥꯎ ꯑꯃ ꯅꯣꯡ ꯐꯥꯗꯣꯛ ꯑꯍꯥꯎ ꯑꯍꯥꯎꯕꯁꯦ ꯖꯣꯞ ꯖꯣꯞ ꯆꯥꯊꯣꯛꯀꯗꯕꯅꯤ ꯈꯤꯜꯂꯒ ꯅꯠꯇ꯭ꯔꯥ ꯑꯗꯣ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯅꯨꯡꯉꯥꯏꯔꯒꯗꯤ ꯂꯥꯏꯛ ꯇꯧꯕꯤꯔꯝꯃꯣ ꯆꯦꯅꯦꯜꯁꯤꯕꯨ ꯁꯞꯄꯣꯔꯠ ꯇꯧꯕꯤꯕ ꯑꯣꯏꯅ ꯁꯕꯁꯀ꯭ꯔꯥꯏꯕ ꯇꯧꯗꯕ ꯌꯥꯎꯔꯗꯤ ꯇꯧꯁꯟꯕꯤꯔꯝꯃꯣ ꯂꯣꯏꯁꯤꯜꯂꯛꯄꯗ ꯃꯌꯥꯝ ꯄꯨꯝꯅꯃꯛꯄꯨ ꯑꯃꯨꯛꯀꯁꯨ ꯍꯟꯅ ꯄꯨꯅꯦꯝꯖꯔꯤ